ꯑꯀꯣꯏꯕꯒꯤ ꯐꯤꯕꯝ ꯀꯥꯏꯁꯤꯜꯂꯛꯄꯒꯤ ꯃꯅꯨꯡ ꯆꯟꯅ ꯑꯣꯖꯣꯟ ꯂꯦꯌꯔ ꯐꯥꯎꯖꯤꯜꯂꯛꯂꯒ ꯑꯜꯇ꯭ꯔꯥꯚꯥꯏꯂꯦꯠ ꯔꯦꯖ ꯀꯌꯥ ꯆꯪꯁꯤꯜꯂꯛꯇꯨꯅ ꯃꯤꯑꯣꯏꯕꯗ ꯑꯀꯥꯏꯕ ꯄꯤꯔꯤ꯫ ꯀꯥꯔꯕꯣꯟ ꯗꯥꯏꯑꯣꯛꯁꯥꯏꯗ ꯊꯥꯗꯣꯛꯄ ꯍꯟꯊꯅꯕ ꯈꯣꯡꯊꯥꯡ ꯂꯧꯈꯠꯃꯤꯟꯅꯁꯤ ꯍꯥꯏꯅ ꯁꯥꯏꯟꯁ ꯑꯦꯟ ꯇꯦꯛꯅꯣꯂꯣꯖꯤꯒꯤ ꯃꯤꯅꯤꯁꯇꯔ ꯊꯣꯉꯥꯝ ꯕꯤꯁ꯭ꯋꯖꯤꯠꯅ ꯐꯣꯡꯗꯣꯛꯈ꯭ꯔꯦ꯫ ꯉꯁꯤ ꯃꯥꯂꯦꯝ ꯄꯨꯝꯕꯗ ꯄꯥꯡꯊꯣꯛꯅꯕꯒꯨꯝ ꯃꯅꯤꯄꯨꯔ ꯂꯩꯉꯥꯛꯀꯤ ꯑꯣꯏꯅꯁꯨ ꯗꯤꯄꯥꯔꯠꯃꯦꯟꯠ ꯑꯣꯐ ꯁꯥꯏꯟꯁ ꯑꯦꯟ ꯇꯦꯛꯅꯣꯂꯣꯖꯤꯅ ꯁꯤꯟꯗꯨꯅ ꯋꯥꯔꯜꯗ ꯑꯣꯖꯣꯟ ꯗꯦ ꯊꯧꯔꯝ ꯄꯥꯡꯊꯣꯛꯈꯤ꯫ ꯊꯧꯔꯝꯒ ꯃꯔꯤ ꯂꯩꯅꯅ ꯑꯣꯖꯣꯟ ꯔꯟ ꯑꯃ ꯃꯤꯅꯤꯁꯇꯔ ꯕꯤꯁ꯭ꯋꯖꯤꯠꯅ ꯀꯪꯂꯥꯒꯤ ꯋꯦꯁꯇꯔꯟ ꯒꯦꯠꯇꯒꯤ ꯂꯝꯊꯥꯈꯤꯕ ꯑꯗꯨꯗ ꯃꯍꯩꯔꯣꯏ ꯑꯃꯗꯤ ꯂꯩꯉꯥꯛꯀꯤ ꯑꯣꯐꯤꯁꯤꯌꯦꯜ ꯀꯌꯥꯅ ꯁꯔꯨꯛ ꯌꯥꯈꯤ꯫ ꯊꯧꯔꯝ ꯑꯗꯨꯗ ꯃꯥꯂꯦꯝ ꯄꯨꯝꯕꯒꯤ ꯍꯣꯡꯂꯛꯂꯤꯕ ꯑꯏꯪ ꯑꯁꯥꯒꯤ ꯈꯜ ꯀꯥꯏꯊꯔꯛꯂꯤꯕ ꯑꯁꯤꯗꯒꯤ ꯉꯥꯛꯊꯣꯛꯅꯕ ꯃꯤꯅꯤꯁꯇꯔ ꯕꯤꯁ꯭ꯋꯖꯤꯠꯅ ꯃꯤꯌꯥꯝꯒꯤ ꯄꯨꯛꯅꯤꯡ ꯆꯤꯡꯁꯤꯟꯈꯤ꯫ ꯑꯣꯖꯣꯟ ꯂꯦꯌꯔ ꯄꯥꯊꯔꯛꯄꯅ ꯃꯤꯑꯣꯏꯕ, ꯖꯤꯕ ꯄꯥꯟꯕ ꯑꯃꯗꯤ ꯑꯀꯣꯏꯕꯒꯤ ꯐꯤꯕꯝꯗ ꯆꯥꯎꯅ ꯑꯀꯥꯏꯕ ꯄꯤꯔꯛꯂꯤ꯫ ꯐꯤꯕꯝ ꯑꯁꯤꯗ ꯃꯤꯌꯥꯝꯅ ꯀꯥꯔꯕꯣꯟ ꯗꯥꯏꯑꯣꯛꯁꯥꯏꯗ ꯊꯥꯗꯣꯛꯄꯒꯤ ꯆꯥꯡ ꯀꯛꯊꯅꯕ ꯍꯣꯠꯅꯕ ꯇꯉꯥꯏ ꯐꯗꯕ ꯂꯩꯔꯦ ꯍꯥꯏꯅ ꯃꯤꯅꯤꯁꯇꯔꯅ ꯐꯣꯡꯗꯣꯛꯈꯤ꯫ ꯑꯩꯈꯣꯏꯅ ꯉꯁꯤ ꯃꯤꯌꯥꯝꯅ ꯈꯪꯃꯤꯟꯅꯒꯗꯕꯗꯤ, ꯄ꯭ꯔꯤꯊꯤꯕꯤ ꯍꯥꯏꯕ ꯄ꯭ꯂꯥꯅꯦꯠꯁꯦ, ꯄ꯭ꯂꯥꯅꯦꯠꯁꯤꯗꯩꯗ ꯀꯅꯥꯅ ꯀꯃꯥꯏꯅ ꯇꯧꯅ ꯉꯥꯛꯑꯀꯥꯟꯗ ꯑꯩꯈꯣꯏ ꯁꯤꯗꯩꯗ ꯁꯟꯂꯥꯏꯠꯀꯤ ꯁꯥꯈ꯭ꯔꯕ ꯄꯣꯠꯁꯤꯅ ꯃꯐꯝꯁꯤ ꯌꯧꯔꯛꯄ ꯃꯇꯝꯗ ꯑꯩꯈꯣꯏ ꯄꯨꯝꯅꯃꯛꯁꯤꯡꯁꯦ ꯁꯨꯔꯨ ꯁꯨꯔꯨ ꯇꯨꯝꯒꯗꯕ ꯄꯨꯝꯅꯃꯛꯁꯤꯡꯁꯦ ꯉꯁꯤꯒꯤ ꯑꯩꯈꯣꯏ ꯑꯣꯖꯣꯟ ꯂꯦꯌꯔꯁꯤꯅ ꯉꯥꯛꯑꯀꯥꯟꯗ ꯂꯩꯔꯤꯅꯤ, ꯁꯤꯜ ꯇꯧꯔꯀꯥꯟꯗ ꯑꯩꯈꯣꯏ ꯄꯨꯝꯅꯃꯛꯁꯤꯡꯁꯦ꯫ ꯃꯁꯤꯗ ꯑꯩꯈꯣꯏꯅ ꯑꯣꯖꯣꯟ ꯂꯦꯌꯔꯁꯤꯗ ꯁꯣꯛꯅꯤꯡꯉꯥꯏ ꯑꯣꯏꯕ ꯑꯩꯈꯣꯏ ꯅꯥꯏꯇ꯭ꯔꯁ ꯑꯣꯛꯁꯥꯏꯠꯀꯨꯝꯕ ꯀꯔꯤꯒꯨꯝꯕ ꯗꯦꯟꯖꯔꯁ ꯑꯣꯏꯕ ꯄꯣꯠꯁꯤꯡꯁꯦ ꯑꯩꯈꯣꯏꯅ ꯌꯥꯔꯤꯉꯩ ꯑꯩꯈꯣꯏ ꯁꯤꯖꯤꯟꯅꯗꯅ ꯑꯩꯈꯣꯏ ꯑꯣꯖꯣꯟ ꯂꯦꯌꯔꯁꯤ ꯃꯄꯨꯡ ꯐꯥꯅ ꯐꯖꯅ ꯑꯩꯈꯣꯏ ꯂꯩꯍꯟꯅꯕꯒꯤ ꯃꯇꯥꯡꯗ ꯑꯩꯈꯣꯏꯅ ꯑꯦꯋꯥꯔꯅꯦꯁ ꯄꯤꯅꯕꯒꯤ ꯄ꯭ꯔꯣꯒ꯭ꯔꯥꯝꯁꯦ ꯑꯩꯈꯣꯏ ꯌꯥꯝ ꯇꯉꯥꯏ ꯐꯗꯅ ꯂꯩꯔꯤꯕ ꯃꯤꯌꯥꯝ ꯈꯨꯗꯤꯡꯃꯛꯁꯤꯡꯁꯤꯅ ꯑꯩꯈꯣꯏꯅ ꯒ꯭ꯌꯥꯟ ꯇꯥꯃꯤꯟꯅꯗꯦ ꯍꯥꯏꯖꯕ ꯅꯠꯇꯕ, ꯃꯤꯌꯥꯝ ꯄꯨꯝꯅꯃꯛꯁꯤꯅ ꯍꯣꯠꯅꯃꯤꯟꯅꯔꯀꯥꯟꯗ ꯑꯩꯈꯣꯏ ꯑꯣꯖꯣꯟ ꯂꯦꯌꯔꯁꯤ ꯄ꯭ꯔꯣꯇꯦꯛꯇꯤꯚꯂꯤ ꯊꯝꯕ ꯃꯇꯝ ꯈꯛꯇꯗ ꯑꯩꯈꯣꯏ ꯉꯁꯤꯒꯤ ꯑꯏꯪ ꯑꯁꯥꯒꯤ ꯍꯦꯟꯅ ꯀꯥ ꯍꯦꯟꯅ ꯁꯥꯔꯛꯏꯕ ꯇꯧꯔꯛꯏꯕ ꯄꯣꯠ ꯄꯨꯝꯅꯃꯛꯁꯤꯡꯁꯦ ꯑꯩꯈꯣꯏ ꯐꯔꯛꯀꯅꯤ ꯍꯥꯏꯕꯒꯤ ꯑꯗꯨꯒꯨꯝꯕ ꯑꯦꯋꯥꯔꯅꯦꯁꯀ ꯃꯔꯤ ꯂꯩꯅꯅ ꯑꯣꯖꯣꯟ ꯂꯦꯌꯔ ꯗꯦꯁꯤ ꯄꯥꯡꯊꯣꯛꯆꯔꯒ ꯊꯦꯡꯅꯁꯨ ꯊꯦꯡꯅ ꯇꯧꯖꯕꯅꯤ ꯍꯥꯏꯗꯅ ꯑꯩ ꯑꯗꯨꯃꯥꯏꯅ ꯊꯝꯖꯒꯦ꯫ Thank you.